स्वाइसिर खतंग नैनदो पोटाक लेबा दुना सिना प्रकृति दुगी मनुंगदा थवाई पान मतंग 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 यावरपा थवाई पान मसिंगदगी गुण मयाम द मतंग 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 मयाम द पुला काना पुनिंग हजे सेमकपा आइगी आई मी अमा ओइन लेरे मी सिदा आइगी अकोइगी थाजनबी मतुंगिना अकोइगी थवाई मंगा अकोइगी गुण मंगा यावरे मई सिंग सिलेबा तिंगा हाइना गुण मंगा सिना पुला कांदा आयाकी तोंगानदा मया यमखक थोरे थोड़ा कान मसीदगी पुनिंग हैबजी सारतन खोलक्तना अखोइना मसीना ताइबंग पानबसिगी मयाम सि निंगक खोलक मयाम सि मसक अमा माना मौसादा पुनिंगी लिकुल लाइफसिदा थोरे मसी मांगना खुदम अमा पी अदे नोंग न पोपथोक हल्लबा मालेम लैमाइद नापी सिंबी उपाल वपाल की मरु न पोखाइदन मयोन चोंगलक पगुम महौसागी पामपोम नुंगदा अहिंग पुनमक मियोइबो यावना थोरई मागी मतोन लोम्बा पोथो ओइना असिदा यामना फजब इमेजरी को अखोई मांग चोंथोइसि महौसागी पामपोम नुंगदा अहिंग पुनमक मियोइबो यावना थोरई महौसागी पामपोम सिदा अहिंग मी सु यावना लोइनमक सिदा स्वाइना माना कोनसलगा थमा कांदा मसीद मयाम अमा यावगी मित विजुलाइज तब मसम खक्ले असी यामेन फजब मसी करमबनो है मागिदी मादी मतोल लोम्बा पोटो हिबनाइबनी नखोइगिदिबो मतोल लोम्बा पोट अमक सिदा थोरकपा दुन मसीगी परिंग अमक माना मौसादा पुंगिली कुलाइब सिदा मसीदा फोंदोइ मथंगी मौसादा मौसा हारिबा सिदसु खुदाना मौसा है सेमे अदुगा प्रकृति मौसा की मनुंगदसु अतोपा प्रकृति अममुक अदुम लेजरी तमनादा मी सेमे मी न मी मुपो सिना मी सेमे पुदसु मौसा अम ओजरे मी दुना मी अमु पोलपुदसु मागी मौसा अममुक लेजरी मी की ओइजब मसा की सर्कल अमा अमुक मागी दुद अममुक लेजरी सिना मी दुदा मसा मसा की ओइबा नेचर मसा मसा की मौसा लोइन अमुक लेजे मसिबु माना मौसा दा मौसा हाइना मान पोल नइगे सिजु यामना नुंगाइबा सैदेंग अमा ओइन साइदा थोइ अदु माना सिदिसिदा प्रमाण गकपि याम नुंगाइबा मा अंगा अमा पोए अंगा अमा पोलकपसि मौसा बिना साफोंगपगि खुदमने खुदाना मी सेमे मी दुना अमुक मागी ममा मपादु नुसिनबगी मही ओइना अंगांग अमा फंगे अंगांग दुना ताइबंग पान फौरे मसिजु खुदाना सेमे पोट सिंग दुगी मोय अदुना मौसा अनि दुना पुला kana मौसा अमा ओइरे मौसा दुदा मौसा अमा यावना थोरे मसिगी मौसा से आई बदा याम कन्ना कोक येशनदना लेबा अखोइगी महाकी अचौबा कैनोमनी पोट अमनी हैबसि मयाम दा थम्बा पामजे सुमाइना मा सैरेंग मयाम यावी या खरा सुम कैनो तौजगे कान प्रजु कान जगे नंदी सि लोइ तौले याम सांगेन खनजे अदु मत्तंग दै सेकेंड पार्ट की सुंदा या लाजगे सेकेंड पार्ट सिदी आई नंग साइनिंग जबदुनी कुरान शरीफ की अदुदा नैनरगा इबा पोनी आई युमदसु कुरान लेजे हिंदी दा ट्रांसलेट तौबसु लै अदगिदी कनोजु मणिपुरी दा हंदोकपसु लै अयासु दु पाजै अदो आइना नांगै पारिने न पारिदु मागी सि पारा कांददि आइगिदु पुरा पुपचम चंबा कोइ गुला चारोरगा चिने चा थकबै ताइप तौन लेरमे अदुना मागी क्वाइदि हाना कुरान म्याम लै कनो तौगिरमगनि 20 बिस्मिल्लाह रहमानिर रहीमी गाइन तौबदु क्वाइ हात फर्स्ट लाइन अदुगी मनुको पाव कासिदा याम नुंगाइ पुरिंदु फाव मागी रहमानिर रहीमी माना करि माना बिस्मिल्लाह हाइना हाइरि बकाइ तौगा सुम पारा का याम नुंगाइ बा सुम यावदु ngachai कुरान की
ꯀꯩꯅꯣ ꯈꯨꯗꯤꯡꯃꯛ ꯁꯣꯔꯣꯛ ꯈꯨꯗꯤꯡ ꯁꯨꯝ ꯂꯥꯛꯄ ꯍꯧꯖꯤꯛꯀꯤ ꯁꯨꯝ ꯍꯥꯞꯄꯒ ꯁꯨꯝ ꯂꯥꯛꯄ ꯑꯩꯅ ꯆꯠꯀꯗꯕ ꯂꯝꯕꯤꯁꯤꯗ ꯃꯤꯄꯨꯝ ꯈꯨꯗꯤꯡꯅ ꯐꯩꯔꯦꯡ ꯇꯨꯔꯦꯡ ꯆꯠꯀꯗꯕ ꯈꯣꯠꯀꯗꯕ ꯁꯣꯏꯒꯗꯕ ꯂꯝꯕꯤꯗꯨꯗ ꯑꯩ ꯁꯨꯡꯄꯨ ꯄꯨꯕꯤꯒꯅꯨ ꯆꯨꯝ ꯄꯨꯕꯤꯌꯨ ꯁꯤ ꯃꯗꯨꯒꯤ ꯀꯨꯔꯥꯟ ꯃꯌꯥꯝ ꯅꯤꯡꯁꯤꯡꯕꯤꯔ ꯀꯨꯔꯥꯟꯒꯤ ꯐꯥꯔꯁ ꯗꯥꯏꯂꯣꯛ ꯃꯥꯒꯤ ꯀꯩꯅꯣꯁꯤ ꯃꯗꯨꯒ ꯁꯨꯝ ꯄꯥꯔꯀꯥꯟꯗ ꯃꯥꯒꯤ ꯁꯤꯗ ꯅꯨꯔꯦ ꯃꯍꯃꯗꯤꯁꯤ ꯏꯍꯥꯟ ꯍꯥꯟꯅ ꯊꯦꯡꯅꯩ ꯅꯨꯔꯦ ꯃꯍꯃꯗꯤꯁꯤꯗ ꯑꯩꯅ ꯀꯔꯤꯅꯣꯅꯦ ꯅꯨꯔꯦ ꯃꯍꯃꯗꯤ ꯃꯍꯃꯗ ꯁ꯭ꯋꯥ ꯅꯠꯇ꯭ꯔꯒ ꯃꯍꯃꯗ ꯑꯩꯈꯣꯏꯅ ꯁꯨꯝ ꯊꯦꯡꯅꯔꯤ ꯄ꯭ꯔꯣꯐꯦꯠꯁꯤꯡꯒꯤ ꯃꯇꯥꯡꯗ ꯏꯔꯕꯣꯏ ꯅꯤꯡꯉꯤ ꯑꯩꯅ ꯏꯍꯥꯟ ꯍꯥꯟꯕ ꯁꯩꯔꯦꯡꯁꯦ ꯑꯩꯅ ꯍꯦꯛ ꯂꯧꯈꯠꯄ ꯃꯇꯝꯗ ꯑꯗꯨꯒ ꯃꯁꯤꯗꯤ ꯃꯌꯥꯝ ꯈꯪꯕꯤꯔꯦ ꯅꯨꯔ ꯃꯉꯥꯜꯅꯤ ꯅꯨꯔꯦ ꯃꯨꯍꯝꯃꯗꯀꯤ ꯃꯉꯥꯜ ꯍꯥꯏꯕ ꯁꯤꯅ ꯃꯁ꯭ꯋꯥꯏꯗꯗꯤ ꯃꯥꯁꯦ ꯀꯨꯔꯥꯟꯒꯤ ꯃꯅꯨꯡꯗ ꯍꯥꯞꯄꯤ ꯄꯣꯠ ꯃꯌꯥꯝ ꯂꯣꯏꯅꯃꯛ ꯊꯣꯔꯛꯑꯦ ꯑꯗꯨꯅ ꯑꯣꯏꯗꯕꯗꯒꯤ ꯑꯋꯣꯏꯕ ꯍꯥꯏꯕꯁꯤ ꯄꯣꯛꯂꯛꯏ ꯉꯁꯥꯏꯒꯤ ꯑꯣꯏꯗꯕ ꯉꯁꯥꯏꯒꯤ ꯃꯊꯛꯇ ꯂꯩꯔꯤꯕ ꯃꯍꯧꯁꯥ ꯊꯣꯛꯂꯛꯇ꯭ꯔꯤꯉꯩꯒꯤ ꯃꯃꯥꯡ ꯂꯩꯔꯤꯕ ꯈꯨꯗꯥꯒꯤ ꯃꯥꯒꯤ ꯃꯁꯛ ꯃꯗꯨꯒꯤ ꯅꯟ ꯑꯦꯛꯖꯤꯁꯇꯦꯟꯁ ꯑꯣꯏꯕ ꯑꯗꯨꯒꯤ ꯃꯇꯝꯗꯨꯗꯒꯤ ꯑꯣꯏꯗꯕꯗꯨꯒꯤ ꯑꯋꯣꯏꯕꯁꯤ ꯄꯣꯛꯂꯛꯑꯦ ꯑꯗꯨ ꯍꯥꯏꯔꯤꯕ ꯑꯣꯏꯗꯕ ꯍꯥꯏꯕꯁꯤꯗꯤ ꯑꯋꯣꯏꯕꯁꯤꯒꯤ ꯋꯥꯡꯃꯗ ꯂꯩ ꯅꯠꯇ꯭ꯔꯒ ꯂꯩꯇꯦ ꯍꯥꯏꯕ ꯈꯪꯕ ꯉꯝꯗꯕ ꯃꯁꯛ ꯑꯃ ꯑꯣꯏꯅ ꯈꯨꯗꯥꯁꯤ ꯑꯥꯗ ꯂꯩꯈ꯭ꯔꯦ ꯑꯗꯨꯕꯨ ꯑꯩꯈꯣꯏ ꯄꯨꯝꯅꯃꯛꯀꯤ ꯊꯃꯣꯏꯗ ꯈꯨꯗꯥ ꯍꯥꯏꯕꯁꯤ ꯂꯩ ꯍꯥꯏꯕ ꯑꯃꯗꯤ ꯑꯩꯈꯣꯏ ꯄꯨꯛꯅꯤꯡ ꯊꯃꯣꯏꯗ ꯐꯥꯎꯔꯦ ꯂꯣꯏꯅꯃꯛꯅ ꯐꯥꯎꯔꯦ ꯑꯗꯨ ꯃꯁꯤ ꯀꯩꯗꯧꯕꯩꯅꯣ ꯃꯗꯨ ꯈꯨꯗꯥꯁꯦ ꯑꯩꯈꯣꯏꯅ ꯈꯪꯕ ꯉꯝꯕꯒꯤ ꯁꯛꯇꯤꯒꯤ ꯋꯥꯡꯃꯗ ꯂꯩꯈ꯭ꯔꯕꯅꯤ ꯃꯍꯧꯁꯥꯒꯤ ꯋꯥꯡꯃꯗ ꯂꯩꯈ꯭ꯔꯕꯅꯤ ꯃꯍꯧꯁꯥꯁꯤꯐꯥꯎ ꯈꯪꯕ ꯂꯣꯏꯗ꯭ꯔꯤꯉꯩꯗ ꯃꯍꯧꯁꯥꯒꯤ ꯄꯥꯡꯒꯜꯁꯤꯐꯥꯎ ꯈꯪꯕ ꯂꯣꯏꯗ꯭ꯔꯤꯉꯩꯗ ꯃꯍꯧꯁꯥꯒꯤ ꯋꯥꯡꯃꯗ ꯂꯩꯈ꯭ꯔꯕꯗꯨ ꯑꯩꯈꯣꯏꯅ ꯃꯗꯨ ꯈꯪꯅꯕ ꯍꯣꯠꯅꯕ ꯍꯥꯏꯕ ꯃꯗꯨ ꯈꯪꯉꯨꯕ ꯍꯥꯏꯕꯁꯤ ꯃꯆꯦꯠ ꯑꯃ ꯈꯪꯕ ꯉꯝꯕ ꯌꯥꯝꯅ ꯑꯗꯨꯕꯨ ꯈꯪꯗꯕꯗꯨ ꯑꯩꯈꯣꯏꯒꯤ ꯊꯃꯣꯏꯗ ꯈꯨꯗꯥ ꯍꯥꯏꯕ ꯑꯃ ꯂꯩ ꯍꯥꯏꯗꯅ ꯑꯩꯈꯣꯏꯒꯤ ꯄꯨꯛꯅꯤꯡꯗ ꯐꯥꯎꯔꯤꯁꯦ ꯃꯥꯅ ꯅꯨꯔꯦ ꯅꯕꯤ ꯑꯃꯗ ꯐꯥꯎꯕ ꯃꯥꯒꯤ ꯄꯨꯛꯅꯤꯡ ꯕꯟꯗꯥ ꯑꯃꯗ ꯐꯥꯎꯕ ꯃꯥꯒꯤ ꯊꯃꯣꯏꯗ ꯐꯥꯎꯔꯤꯕ ꯏꯍꯨꯜꯗꯣ ꯃꯗꯨꯕꯨ ꯃꯥꯅ ꯅꯨꯔꯦ ꯃꯍꯃꯗꯤ ꯑꯁꯤ ꯂꯩꯕꯅ ꯑꯩꯈꯣꯏꯅ ꯈꯨꯗꯥ ꯂꯩ ꯍꯥꯏꯕꯁꯦ ꯐꯥꯎꯔꯤꯕꯅꯤ ꯍꯥꯏꯕ ꯑꯩꯈꯣꯏꯒꯤ ꯄꯨꯛꯅꯤꯡꯗ ꯑꯩꯈꯣꯏꯒꯤ ꯊꯃꯣꯏ ꯃꯅꯨꯡꯗ ꯑꯩꯈꯣꯏꯒꯤ ꯍꯛꯆꯥꯡꯁꯤꯗ ꯅꯨꯔꯦ ꯃꯍꯃꯗꯤꯁꯦ ꯂꯩꯔꯝꯗ꯭ꯔꯕ ꯃꯨꯍꯝꯃꯗꯀꯤ ꯃꯉꯥꯜꯁꯦ ꯑꯩꯈꯣꯏꯗ ꯂꯩꯔꯝꯗ꯭ꯔꯕ ꯅꯕꯤꯒꯤ ꯃꯉꯥꯜꯁꯦ ꯑꯩꯈꯣꯏꯗ ꯂꯩꯔꯝꯗ꯭ꯔꯕ ꯈꯨꯗꯥꯁꯦ ꯂꯩꯌꯦꯅ ꯑꯩꯈꯣꯏ ꯈꯪꯉꯝꯗꯕꯁꯨ ꯌꯥꯏ ꯑꯗꯨ ꯃꯗꯨꯒꯤ ꯏꯝꯄꯣꯔꯇꯦꯟꯁ ꯃꯌꯥꯝꯗꯣ ꯑꯗꯨ ꯃꯥꯅ ꯁꯤꯗꯩꯁꯤꯗ ꯃꯁꯤꯒꯤꯁꯤ ꯃꯥꯅ ꯁꯤꯒꯤ ꯁꯩꯔꯦꯡꯁꯤꯗ ꯌꯥꯝ ꯅꯨꯡꯉꯥꯏꯔꯤꯁꯤ ꯀꯨꯔꯥꯟ ꯁꯔꯤꯐꯁꯤ ꯀꯃꯥꯏꯅ ꯄꯤꯔꯛꯏꯅꯣ ꯃꯥ ꯁꯨꯝ ꯅꯩꯅꯕꯁꯤ ꯀꯨꯔꯥꯟꯁꯤ ꯅꯕꯤꯒꯤ ꯀꯣꯛꯇ ꯊꯥꯔꯛꯄ ꯅꯠꯇꯦ ꯃꯁꯤ ꯅꯕꯤꯒꯤ ꯊꯃꯣꯏꯗ ꯊꯥꯔꯛꯄꯅꯤ ꯍꯥꯏ ꯃꯥ ꯑꯗꯨ ꯃꯁꯤ ꯀꯩꯗꯧꯕꯩꯅꯣ ꯊꯃꯣꯏꯗ ꯊꯥꯔꯛꯏꯗꯤ ꯃꯥꯅ ꯏꯔꯤꯕ ꯈꯣꯠꯂꯤꯕ ꯋꯥꯍꯩ ꯋꯥꯇꯥ ꯀꯔꯤ ꯃꯌꯥꯝꯗꯣ ꯈꯜꯂꯤꯕ ꯈꯣꯠꯄ ꯃꯌꯥꯝꯁꯤꯒꯤꯗꯤ ꯀꯣꯛꯇ ꯂꯣꯏ ꯈꯜꯂꯤꯕꯅꯤ ꯑꯗꯨ ꯀꯣꯛꯇ ꯊꯥꯔꯛꯇꯗꯅ ꯃꯥꯅ ꯊꯃꯣꯏꯗ ꯊꯥꯔꯛꯏꯁꯤ ꯀꯩꯗꯧꯕꯩꯅꯣ ꯍꯥꯏꯕꯒꯤ ꯑꯥꯔꯒꯨꯃꯦꯟꯠ ꯑꯃꯈꯛ ꯁꯤꯗ ꯄꯤ ꯑꯁꯤꯗ ꯃꯥꯅ ꯄꯤꯔꯤꯁꯤꯗ ꯚꯥꯏ ꯍꯥꯏꯒꯦꯗ ꯄꯣꯠ ꯈꯨꯗꯤꯡꯃꯛꯀꯤ ꯃꯥꯒꯤ ꯃꯌꯥꯏꯁꯤꯗ ꯃꯥꯒꯤ ꯁꯛꯇꯤ ꯑꯃꯈꯛ ꯃꯥꯒꯤ ꯁꯦꯟꯇꯔ ꯄꯣꯏꯟꯠꯁꯤꯗ ꯁꯛꯇꯤ ꯃꯥꯒꯤ ꯄꯋꯥꯔ ꯑꯃꯈꯛ ꯌꯥꯎꯏ ꯁꯨꯃꯥꯏꯅ ꯍ꯭ꯌꯨꯃꯦꯟ ꯕꯣꯗꯤꯁꯤꯒꯤ ꯃꯌꯥꯏꯁꯤ ꯊꯃꯣꯏꯗ ꯂꯩ ꯃꯔꯝꯗꯤ ꯃꯁꯤꯗꯒꯤ ꯁꯛꯇꯤ ꯑꯃ ꯐꯨꯗꯣꯛꯏ ꯃꯁꯤꯒꯤ ꯁꯛꯇꯤꯗꯣ ꯀꯔꯤꯒꯨꯝꯕ ꯑꯩꯈꯣꯏꯅ ꯉꯁꯥꯏꯒꯤ ꯊꯃꯣꯏꯗ ꯂꯩꯕꯅꯤꯅ ꯊꯃꯣꯏꯗ ꯂꯩꯔꯀꯥꯟꯗ ꯑꯩꯈꯣꯏꯅ ꯅꯨꯔꯦ ꯃꯍꯃꯗꯤꯗꯣ ꯑꯩꯈꯣꯏꯒꯤ ꯃꯤꯑꯣꯏꯕꯒꯤ ꯊꯃꯣꯏꯗ ꯍꯥꯏꯔꯤꯕ ꯑꯗꯨꯒꯤ ꯃꯁꯛꯇꯨ ꯎꯕ ꯉꯝꯃꯤꯕꯅꯤ ꯁꯤ ꯑꯗꯨ ꯅꯠꯇ꯭ꯔꯒꯗꯤ ꯑꯩꯈꯣꯏ ꯎꯕ ꯉꯝꯃꯔꯣꯏꯗꯕꯅꯤ ꯍꯥꯏꯕꯒꯤ ꯄꯣꯠ ꯑꯃ ꯑꯁꯤꯗ ꯐꯣꯡꯗꯣꯛꯄ ꯃꯊꯪꯗ ꯑꯩ ꯍꯥꯏꯕ ꯁꯩꯔꯦꯡ ꯁꯤꯗ ꯃꯁꯤꯗꯤ ꯑꯩꯈꯣꯏꯒꯤ ꯍꯥꯟꯅꯒꯤ ꯂꯩꯔꯤꯕ ꯁꯩꯔꯦꯡꯁꯤꯡꯁꯤꯗꯒꯤ ꯃꯁꯤꯗꯅ ꯁꯩꯔꯦꯡ ꯈꯔ ꯍꯦꯟꯅ ꯌꯥꯎꯋꯤ ꯁꯩꯔꯦꯡꯒꯤ ꯃꯁꯥꯒꯤ ꯀꯨꯌꯣꯡꯒꯁꯤ ꯁ꯭ꯋꯥꯏꯗ ꯐꯅꯌꯥꯝ ꯌꯥꯎꯁꯟꯖꯩꯅ ꯈꯟꯖꯩ ꯃꯔꯝꯗꯤ ꯑꯩ ꯍꯥꯏꯕ ꯑꯁꯤꯕꯨ ꯀꯅꯥꯅꯣ ꯍꯥꯏꯗꯅ ꯑꯩꯕꯅ ꯊꯤꯔꯛꯄꯅꯤ ꯑꯩ ꯃꯁꯛ ꯈꯪꯅꯅꯕ ꯁꯨꯝ ꯊꯤꯔꯛꯄ ꯑꯩꯒꯤ ꯃꯆꯨ ꯈꯪꯅꯅꯕ ꯊꯤꯕ ꯈꯣꯡꯆꯠꯀꯤ ꯑꯣꯏꯕ ꯁꯩꯔꯦꯡꯅꯤ ꯁꯤꯅ ꯄꯨꯝꯆꯤꯛ ꯆꯤꯛꯄ ꯄꯨꯝꯍꯥꯡ ꯍꯥꯡꯕ ꯑꯃꯝꯕ ꯍꯥꯏꯕꯁꯤꯗ ꯏꯁꯥꯅ ꯏꯁꯥꯁꯤꯗ ꯑꯩꯁꯦ ꯀꯅꯥꯅꯣ ꯍꯥꯏꯅ ꯍꯪꯕꯅꯤ ꯑꯗꯣ ꯃꯁꯤꯒꯤ ꯄꯥꯎꯈꯨꯝꯗꯣ ꯑꯩꯅ ꯁꯨꯝ ꯄꯤ ꯇꯥꯕ ꯑꯗꯣ ꯃꯗꯨꯒꯤ ꯄꯥꯎꯈꯨꯝꯗꯣ ꯑꯗꯨ ꯊꯤꯔꯛꯄꯅꯤꯅ ꯃꯁꯤꯒ ꯃꯥꯟꯅꯕ ꯁꯩꯔꯦꯡ ꯄꯦꯖ ꯅꯝꯕꯔ 52ꯗ ꯀꯩꯗ ꯃꯌꯥꯝ ꯑꯃ ꯌꯥꯎꯔꯤ ꯑꯇꯣꯞꯄ ꯁꯩꯔꯦꯡ ꯈꯔꯁꯨ ꯁꯤꯅ ꯃꯥꯅ ꯍꯥꯏꯁꯦ ꯅꯁꯥ ꯃꯁꯛ ꯈꯪꯉꯨ ꯍꯥꯏꯈꯤ ꯏꯕꯦꯟꯄꯣꯛꯅ ꯅꯁꯥꯒꯤ ꯒꯨꯔु ꯈꯟꯖꯧ ꯅꯁꯥꯃꯛꯇ ꯃꯁꯤꯗꯒꯤ ꯂꯥꯛꯑꯒ ꯃꯊꯪꯗ ꯑꯆꯤꯛꯄ ꯍꯥꯏꯕꯁꯤꯗ ꯑꯆꯤꯛꯄꯅ ꯀꯧꯈꯤ ꯑꯩꯅ ꯈꯣꯡ ꯅꯥꯝꯃ ꯍꯦꯛ ꯊꯥꯡꯖꯤꯟꯕꯗ ꯊꯥꯡꯗꯣꯔꯛꯈꯤ ꯃꯍꯥꯛꯅ
ꯑꯩꯅ ꯆꯦꯟꯁꯤꯜꯂꯨꯕꯗꯗꯤ ꯀꯣꯟꯁꯤꯜꯂꯛꯈ꯭ꯔꯦ ꯃꯍꯥꯛ ꯑꯁꯤ ꯃꯁꯤꯒꯤ ꯄꯣꯏꯇꯤꯛ ꯑꯦꯛꯁꯄ꯭ꯔꯦꯁꯟꯁꯤ ꯌꯥꯝ ꯐꯖꯩꯅ ꯈꯟꯖꯩ ꯃꯤꯅꯀꯣ ꯑꯩꯅ ꯄꯨꯝꯆꯤꯛ ꯆꯤꯛꯄ ꯃꯐꯝꯁꯤꯗ ꯑꯩꯅ ꯏꯁꯥꯁꯦ ꯊꯤꯖꯒꯦ ꯍꯥꯏꯗꯅ ꯈꯣꯡ ꯅꯥꯝ ꯑꯆꯤꯛꯄꯁꯤꯗ ꯍꯦꯛ ꯇꯠꯂꯣꯡ ꯊꯥꯡꯕ ꯃꯇꯝꯗ ꯉꯁꯥꯏ ꯑꯆꯤꯛꯄꯁꯤꯅ ꯈꯣꯡꯗꯣ ꯑꯅꯤ ꯊꯥꯡꯖꯜꯂꯦ ꯑꯗꯨꯒ ꯑꯩꯅ ꯃꯥꯏ ꯃꯅꯥꯛꯇ ꯆꯪꯉꯛꯄ ꯃꯇꯝꯗ ꯃꯥꯅ ꯌꯥꯝ ꯍꯔꯥꯎꯅ ꯑꯩꯁꯦ ꯀꯣꯟꯁꯤꯟꯈꯤꯕ ꯑꯗꯣ ꯃꯁꯤꯗ ꯑꯩꯈꯣꯏꯒꯤ ꯌꯥꯝ ꯅꯨꯡꯉꯥꯏꯕ ꯈꯔ ꯁꯨꯝ ꯊꯦꯡꯅꯩ ꯀꯩꯅꯣꯗꯨꯅ ꯃꯥꯅ ꯇꯣꯉꯥꯟ ꯇꯣꯉꯥꯟꯕ ꯀꯌꯥ ꯑꯩꯈꯣꯏꯒꯤ ꯇꯦꯟ ꯀꯃꯥꯟꯃꯦꯟꯠꯀꯤ ꯑꯣꯏꯕ ꯑꯗꯨꯒ ꯃꯥꯟꯅꯕ ꯑꯩꯈꯣꯏꯒꯤ ꯋꯥꯔꯝ ꯇꯔꯥ ꯀꯥꯏꯅ ꯄꯣꯔꯛꯄ ꯈꯣꯠꯂꯛꯄ ꯃꯌꯥꯝ ꯑꯩꯈꯣꯏꯁꯤ ꯌꯥꯝꯅ ꯋꯥꯔꯤ ꯃꯌꯥꯝ ꯑꯃ ꯑꯗꯨꯒ ꯑꯩꯈꯣꯏꯒꯤ ꯑꯗꯤꯝꯒ ꯑꯋꯥꯒꯒꯤ ꯃꯥꯅ ꯀꯩꯅꯣ ꯆꯥꯕ ꯐꯠꯇꯦ ꯀꯥꯏꯅ ꯃꯥꯒꯤ ꯒꯟꯗꯨꯝ ꯎꯆꯦꯛ ꯀꯩꯅꯣ ꯍꯩ ꯑꯃ ꯃꯗꯨ ꯆꯥꯔꯒꯗꯤ ꯅꯣꯏ ꯐꯠꯇꯦ ꯈꯣꯠꯇꯦ ꯀꯥꯏꯅ ꯍꯥꯏꯕ ꯑꯗꯨ ꯃꯗꯨꯒꯤꯗꯨ ꯑꯗꯒꯤ ꯏꯕꯂꯤꯁ ꯍꯥꯏꯔꯤꯕ ꯁꯩꯇꯥꯟꯒꯤ ꯂꯨꯆꯤꯡꯕꯗꯨꯅ ꯃꯥꯅ ꯏꯟꯖꯟꯗꯅ ꯈꯣꯠꯇꯅ ꯆꯥꯎ ꯀꯥꯏꯅ ꯇꯧꯔꯒ ꯆꯥꯕ ꯈꯣꯠꯄ ꯑꯗꯒꯤ ꯃꯉꯣꯟꯗꯒ ꯅꯐꯁ ꯄꯣꯛꯂꯛꯄ ꯍꯥꯏꯗꯤ ꯃꯥꯒꯤ ꯏꯟꯗ꯭ꯔꯤꯒꯤ ꯈꯧꯔꯥꯡꯕ ꯄꯣꯛꯂꯛꯄꯒꯤ ꯋꯥꯔꯤ ꯃꯌꯥꯝ ꯑꯃ ꯑꯁꯤꯗ ꯃꯇꯦꯛꯁꯤꯗ ꯃꯥꯅ ꯁꯩꯔꯦꯡꯁꯤꯗ ꯃꯌꯥꯝ ꯁꯤꯖꯤꯟꯅꯔꯒ ꯌꯥꯎꯏ ꯑꯗꯨꯒ ꯏꯕ꯭ꯔꯥꯍꯤꯝꯅ ꯃꯆꯥꯒꯤ ꯃꯔꯛꯇ ꯈꯨꯠꯇ ꯁꯨꯔꯤ ꯊꯥꯕ ꯈꯣꯠꯄꯒꯤ ꯋꯥꯔꯤꯒ ꯌꯥꯎꯅ ꯏꯕ ꯁꯩꯔꯦꯡ ꯅꯨꯡꯉꯥꯏꯕ ꯃꯇꯦꯛ ꯑꯣꯏ ꯑꯗꯨꯒ ꯃꯊꯪꯒꯤ ꯏꯁꯂꯥꯝꯗ ꯄꯨꯟꯁꯤꯒꯤ ꯄꯥꯟꯗꯝꯁꯦ ꯃꯁꯤꯃꯗꯤ ꯏꯁꯂꯥꯝ ꯈꯪꯅꯤꯡꯕ ꯀꯥꯡꯕꯨ ꯃꯁꯤꯒꯤ ꯃꯅꯨꯡꯗ ꯏꯁꯂꯥꯝꯁꯤꯒꯤ ꯃꯅꯨꯡꯗ ꯂꯩꯕ ꯃꯤ ꯃꯁꯤꯕꯨ ꯆꯠꯇꯅ ꯂꯩꯔꯤꯕ ꯃꯤꯁꯤꯡ ꯑꯗꯨꯒ ꯃꯁꯤ ꯀꯔꯤꯅꯣ ꯍꯥꯏꯅ ꯈꯪꯅꯤꯡꯕ ꯃꯁꯤꯒꯤ ꯂꯥꯏꯅꯤꯡꯁꯤꯒꯤ ꯋꯥꯡꯃꯗ ꯂꯩꯕ ꯃꯤ ꯑꯅꯤꯃꯛꯇ ꯀꯥꯟꯅꯕ ꯄꯣꯠꯇꯥꯛ ꯑꯣꯏꯅꯦꯅ ꯈꯜꯂꯤ ꯑꯩꯅ ꯃꯁꯤ ꯁꯨꯝ ꯌꯦꯡꯖꯕꯗ ꯑꯩꯅ ꯈꯪꯕꯅ ꯋꯥꯠꯂꯝꯕꯁꯨ ꯌꯥꯏ ꯑꯔꯕꯤꯛꯇ ꯏꯁꯂꯥꯝꯁꯤꯒꯤ ꯃꯁꯤꯒꯤ ꯋꯥꯔꯗꯁꯦ ꯀꯃꯥꯏꯅ ꯇꯧꯔꯤꯅꯣ ꯑꯩꯅ ꯊꯤꯖꯕꯁꯦ ꯁꯜꯃꯥ ꯍꯥꯏꯅ ꯊꯦꯡꯅꯩ ꯁꯜꯃꯥ ꯍꯥꯏꯕ ꯋꯥꯍꯩꯁꯤꯗꯒꯤ ꯏꯁꯂꯥꯝ ꯍꯥꯏꯕ ꯋꯥꯍꯩ ꯁꯦꯝꯃꯛꯄꯒꯤ ꯋꯥ ꯑꯣꯏꯅ ꯊꯦꯡꯅꯩ ꯑꯗꯨ ꯃꯁꯤꯒꯤ ꯁꯜꯃꯥ ꯍꯥꯏꯁꯤꯒꯤ ꯃꯤꯅꯤꯡ ꯄꯤꯁ ꯍꯥꯏꯕꯅꯤ ꯑꯗꯨꯅ ꯉꯁꯤꯒꯤ ꯋꯥꯔꯜꯁꯤꯗ ꯅꯕꯤꯁꯤꯡ ꯂꯩꯔꯝꯕ ꯄ꯭ꯔꯣꯐꯦꯠꯁꯤꯡꯅ ꯉꯁꯤꯗꯤ ꯏꯁꯂꯥꯝ ꯍꯥꯏꯕꯁꯤ ꯅꯠꯇꯅ ꯇꯥꯏꯕꯪꯄꯥꯟꯁꯤꯗ ꯙꯔꯃ ꯑꯝꯇ ꯂꯩꯇ꯭ꯔꯦ ꯃꯌꯥꯝꯁꯤ ꯆꯠꯂꯨꯕꯒꯤ ꯀꯥꯟꯅꯗ꯭ꯔꯦ ꯍꯥꯏꯗꯅ ꯍꯥꯏꯔꯝꯃꯤꯁꯦ ꯉꯁꯤꯒꯤ ꯍꯥꯠꯅꯕ ꯆꯨꯞꯅꯕ ꯃꯌꯥꯝꯁꯤꯗ ꯄꯤꯁ ꯍꯥꯏꯕꯒꯤ ꯄꯤꯁ ꯐꯪꯅꯅꯕꯒꯤ ꯂꯥꯏꯅꯤꯡꯒꯤ ꯅꯠꯇ꯭ꯔꯒ ꯑꯇꯣꯞꯄ ꯑꯃ ꯂꯩꯇꯦ ꯍꯥꯏꯅ ꯑꯩꯈꯣꯏꯅ ꯍꯟꯕ ꯇꯥꯔꯒꯗꯤ ꯃꯁꯤ ꯌꯥꯝꯅ ꯐꯖꯕ ꯄꯣꯠꯅꯤ ꯌꯥꯝꯅ ꯈꯟꯖꯩ ꯉꯁꯤ ꯑꯩꯈꯣꯏ ꯅꯨꯡꯁꯤ ꯆꯥꯟꯅꯅ ꯂꯩꯕ ꯅꯨꯡꯁꯤꯅꯕ ꯌꯥꯝꯅ ꯏꯪꯕ ꯇꯞꯄ ꯄꯤꯁ ꯍꯥꯏꯕꯁꯦ ꯃꯁꯤꯒꯤ ꯃꯔꯨꯁꯤ ꯉꯁꯥꯏꯒꯤ ꯏꯁꯂꯥꯝ ꯁꯜꯃꯁꯤꯗ ꯄꯣꯠꯁꯤ ꯌꯥꯎꯔꯕꯅꯤ나 ꯑꯗꯨ ꯃꯁꯤꯗ ꯑꯩꯈꯣꯏꯅ ꯇꯣꯉꯥꯟꯕ ꯏꯝꯐꯦꯁꯤꯁ ꯄꯤꯔꯒ ꯃꯁꯤ ꯑꯩꯈꯣꯏꯅ ꯌꯦꯡꯕꯒꯤ ꯇꯉꯥꯏꯐꯗꯕ ꯂꯩꯌꯦꯅ ꯌꯥꯝ ꯐꯥꯎꯖꯩ ꯑꯗꯨ ꯃꯁꯤ ꯃꯥꯅ ꯏꯔꯛꯄꯁꯤꯗ ꯄꯨꯟꯁꯤ ꯑꯩꯅ ꯍꯥꯏꯔꯤꯕ ꯋꯥꯁꯤꯗꯤ ꯃꯁꯤꯗ ꯌꯥꯎꯕ ꯅꯠꯇꯦ ꯑꯩꯅ ꯁꯨꯝ ꯃꯥꯁꯤ ꯁꯨꯝ ꯄꯥꯔꯒ ꯑꯇꯣꯞꯄ ꯈꯔ ꯁꯨꯝ ꯐꯥꯛꯇꯅ ꯁꯨꯝ ꯌꯦꯡꯕ ꯊꯦꯡꯅꯖꯔꯛꯄꯅꯤ ꯑꯗꯨꯅ ꯄꯨꯟꯁꯤꯒꯤ ꯄꯥꯟꯗꯝꯗꯤ ꯃꯥꯂꯦꯝꯁꯤꯗ ꯑꯁꯦꯡꯕ ꯃꯤꯑꯣꯏꯕꯒꯤ ꯁꯃꯥꯖ ꯑꯃ ꯁꯦꯝꯒꯠꯇꯨꯅ ꯑꯁꯦꯡꯕ ꯃꯤ ꯑꯣꯏꯅ ꯍꯤꯡꯕ ꯑꯃꯁꯨꯡ ꯍꯤꯡꯃꯤꯟꯅꯕ ꯁꯤꯅ ꯄꯨꯟꯁꯤꯒꯤ ꯄꯥꯟꯗꯝ ꯑꯣꯏ ꯍꯥꯏꯅ ꯃꯁꯤ ꯍꯥꯏꯔꯤꯕ ꯏꯁꯂꯥꯝ ꯍꯥꯏꯔꯤꯕ ꯂꯥꯏꯅꯤꯡꯁꯦ ꯃꯁꯤꯒꯤ ꯀꯩꯅꯣꯁꯤꯗ ꯃꯁꯤ ꯌꯥꯎꯏ ꯍꯥꯏꯕꯗꯨ ꯃꯥꯅ ꯐꯣꯡꯗꯣꯛꯄꯅꯤ ꯃꯁꯤꯅ ꯃꯁꯤꯒꯤꯗ ꯌꯥꯝ ꯐꯖꯕ ꯄꯣꯠ ꯑꯅꯤꯈꯛ ꯌꯥꯎꯔꯤ ꯀꯔꯝꯕ ꯃꯤꯕꯨ ꯑꯩꯈꯣꯏꯅ ꯃꯍꯩ ꯌꯥꯜꯂꯕ ꯄꯨꯟꯁꯤꯒꯤ ꯄꯥꯟꯗꯝ ꯐꯪꯉꯕ ꯃꯤꯅꯣ ꯍꯥꯏꯕꯁꯤꯒꯤ ꯃꯇꯥꯡꯁꯤꯗ ꯃꯥꯅ ꯁꯨꯝ ꯍꯥꯏꯔꯛꯄꯁꯤda 마기 그는 분시시다 마기 분시시는 아토퍼기다 막다 가라 가이도빠 남마바 마기 분시다 아토퍼기 마팜 가라 탐바 남마바 모두 이러버디 마제 분시지 마이바 아이나 힝이바 아이기 분시기 마힝 분시기 마리엘시다 까나곰바 아토퍼 미야마기 마팜마마 아이기 지다 탐방은 따라가디 아이야기 반담도 방에 마기 분시다 힝엄바기 아이등이 좀 떠고 아이등이 좀 떠고 따라가데 얌나 스와티 오이바 얌나 셀피스 오이바 보다를 얼른 모두 하이르 이슬람시다 모두 야우데 마름들 모두 아이코이나 항나 간다 모두기 아이코이나 모두 아돔 정신 당하이 버들리 그리기는 코이나 앞에바 앙앙지 그 거의 문 누시립시 마기시다 마기 저행시피 마름들 앞에 앙앙지디 마데 빠 야우들이 마데 아란바 떠오데 मादी कोई की मागी थमोई द पामी पोटो पामी है पांद्रगा पामती है मंदर अपे अंगागिना नु ए नुसी कपे नुसी करिगिनो
ꯑꯄꯤꯛꯄ ꯑꯉꯥꯡꯁꯤꯒꯤ ꯃꯍꯥꯛꯀꯤ ꯊꯃꯣꯏꯗ ꯅꯨꯔꯦ ꯃꯍꯃꯗ ꯌꯥꯎꯏ ꯑꯗꯨꯅ ꯑꯩꯈꯣꯏꯅ ꯃꯣꯏꯁꯤ ꯂꯣꯏ ꯅꯨꯡꯁꯤ ꯍꯥꯏꯔꯤꯕ ꯄꯣꯠꯁꯦ ꯑꯩꯈꯣꯏꯅ ꯈꯪꯅ ꯑꯩꯈꯣꯏ ꯆꯪꯁꯟꯕꯒꯤ ꯇꯉꯥꯏꯐꯗꯕ ꯑꯩꯈꯣꯏꯅ ꯂꯩ ꯍꯥꯏꯅ ꯈꯜꯂꯤ ꯃꯥꯒꯤ ꯍꯧꯖꯤꯛꯀꯤ ꯁꯩꯔꯦꯡꯁꯤꯃꯛꯀꯤ ꯑꯍꯨꯝꯁꯨꯕ ꯅꯝꯕꯔ ꯊꯥꯔꯒ ꯂꯩꯔꯤꯁꯤꯗ ꯃꯍꯥꯛꯅ ꯌꯥꯝꯅ ꯐꯖꯕ ꯑꯃ ꯑꯩꯈꯣꯏꯒꯤ ꯍꯥꯟꯅꯒꯤ ꯊꯤꯔꯤꯁꯤꯅ ꯑꯩꯈꯣꯏꯒꯤ ꯃꯁꯛ ꯎꯗꯕ ꯑꯣꯏꯗꯕꯗꯨꯗ ꯉꯁꯥꯏ ꯑꯋꯣꯏꯕꯁꯤꯡꯗꯒꯤ ꯂꯥꯛꯀꯠꯂꯒ ꯑꯣꯏꯗꯕꯗꯨ ꯊꯤꯔꯛꯄꯅꯤ ꯑꯗꯨ ꯅꯠꯇꯕ ꯃꯍꯥꯛꯅ ꯑꯃꯨꯛ ꯃꯁꯤ ꯃꯊꯪꯒ ꯑꯣꯟꯊꯣꯛꯑꯒ ꯃꯁꯣꯝꯒꯤ ꯂꯩꯔꯤꯕ ꯈꯨꯠꯇꯥꯒꯤ ꯀꯔꯤ ꯀꯔꯥ ꯃꯥꯒꯤ ꯄꯋꯥꯔ ꯃꯥꯒꯤ ꯁꯛꯇꯤ ꯃꯥꯒꯤ ꯇꯣꯉꯥꯟꯕ ꯃꯥꯒꯤ ꯊꯧꯖꯥꯜ ꯀꯔꯤ ꯀꯔꯥ ꯃꯌꯥꯝꯗꯣ ꯃꯍꯧꯁꯥꯒꯤ ꯃꯅꯨꯡꯁꯤꯗ ꯃꯗꯨ ꯌꯥꯎꯕ꯭ꯔꯥ ꯍꯥꯏꯅ ꯊꯤꯕꯃꯛ ꯂꯩ ꯂꯩꯅ ꯁꯥꯠꯄꯗ ꯈꯨꯗꯥ ꯌꯥꯎꯕ꯭ꯔꯥ ꯍꯩꯅ ꯄꯥꯜꯂꯛꯄꯗ ꯈꯨꯗꯥ ꯌꯥꯎꯔꯛꯄ꯭ꯔꯥ ꯑꯉꯥꯡꯅ ꯅꯣꯛꯂꯛꯄꯗ ꯈꯨꯗꯥ ꯌꯥꯎꯕ꯭ꯔꯥ ꯑꯉꯥꯡꯅ ꯀꯞꯄꯗ ꯈꯨꯗꯥ ꯌꯥꯎꯕ꯭ꯔꯥ ꯑꯗꯨ ꯃꯁꯤ ꯃꯥꯒꯤ ꯑꯍꯨꯝꯁꯨꯕꯁꯦ ꯃꯁꯤꯗ ꯃꯥꯅ ꯅꯨꯡꯉꯥꯏꯔꯤꯕꯗꯤ ꯄꯨꯝꯅꯃꯛꯁꯤꯗ ꯃꯥꯅ ꯈꯨꯗꯥꯒꯤ ꯃꯁꯛ ꯑꯃ ꯅꯨꯔꯦ ꯃꯍꯃꯗꯀꯤ ꯃꯁꯛ ꯑꯃꯈꯛ ꯃꯥꯅ ꯎꯏ ꯑꯜꯂꯥꯍꯒꯤ ꯃꯁꯛ ꯑꯃꯈꯛ ꯃꯥꯅ ꯎꯏꯌꯦꯕ ꯑꯗꯨ ꯃꯁꯤꯗ ꯃꯥꯒꯤ ꯇꯣꯞ ꯃꯥꯒꯤ ꯌꯥꯝ ꯆꯪꯁꯤꯟꯕ ꯃꯤꯠꯌꯦꯡ ꯑꯃ ꯁ꯭ꯋꯥꯏꯗ ꯌꯥꯝ ꯊꯦꯡꯅꯖꯩ ꯍꯥꯏꯅ ꯈꯜꯂꯦ ꯃꯊꯪꯒꯤ ꯍꯧꯖꯤꯛꯀꯤ ꯁꯩꯔꯦꯡꯁꯤꯃꯛꯀꯤ ꯇꯔꯨꯛ ꯁꯨꯕꯁꯤꯗ ꯃꯁꯤꯒꯤ ꯁꯩꯔꯦꯡꯁꯤ ꯑꯩꯉꯣꯟꯗ ꯌꯥꯝ ꯅꯨꯡꯉꯥꯏꯖꯟ ꯊꯣꯛꯏ ꯃꯁꯤ ꯏꯁꯂꯥꯝ ꯄꯨꯟꯁꯤꯒꯤ ꯄꯥꯟꯗꯝ ꯍꯥꯏꯅ ꯇꯧꯕ ꯁꯩꯔꯦꯡꯁꯤ ꯃꯁꯤꯗ ꯃꯥꯅ ꯀꯃꯥꯏꯅ ꯇꯧꯒꯦꯗ ꯐꯖꯕꯒꯤ ꯃꯁꯛꯀꯥꯁꯤ ꯅꯩꯅꯔꯛꯄ ꯑꯗꯨꯗꯒꯤꯗꯤ ꯑꯩꯈꯣꯏꯅ ꯈꯨꯆꯤꯟ ꯈꯨꯌꯥ ꯀꯛꯄꯒꯤ ꯇꯉꯥꯏꯐꯗꯕ ꯂꯩꯔꯤꯁꯤ ꯀꯩꯗꯧꯕꯒꯤꯅꯣ ꯑꯗꯩ ꯐꯤ ꯐꯖꯅ ꯁꯦꯠꯄ ꯆꯥꯕ ꯃꯅꯝ ꯅꯨꯡꯁꯤꯕ ꯊꯥꯎ ꯇꯩꯕ ꯃꯁꯤꯒꯤ ꯀꯩꯗꯧꯕꯒꯤꯅꯣ ꯃꯁꯤꯒ ꯂꯥꯏꯅꯤꯡꯒ ꯀꯔꯤ ꯃꯔꯤ ꯂꯩꯅꯒꯦ ꯍꯥꯏꯕꯁꯤ ꯁ꯭ꯋꯥꯏꯁꯤꯗ ꯅꯩꯅꯕꯁꯤꯅꯤ ꯌꯥꯝꯅ ꯅꯨꯡꯉꯥꯏꯕ ꯄꯣꯠ ꯑꯃ ꯑꯩꯈꯣꯏ ꯊꯦꯡꯅꯔꯤꯁꯤ ꯑꯩꯈꯣꯏꯅ ꯑꯌꯥꯝꯅ ꯅꯤꯡꯁꯤꯡꯖꯅꯤꯡꯉꯤꯗꯤ ꯑꯩꯈꯣꯏꯒꯤ ꯚꯥꯔꯠꯇ ꯏꯟꯗꯤꯌꯥꯁꯤꯗ ꯀꯦꯕꯒꯤ ꯐꯖꯕꯒꯤ ꯃꯁꯛꯁꯤꯃꯗꯤ ꯑꯩꯈꯣꯏꯒꯤ ꯃꯨꯁꯜꯃꯥꯟꯁꯤꯡꯅ ꯂꯥꯛꯑꯀꯥꯟꯗ ꯃꯁꯤꯃ ꯑꯩ ꯄꯤꯔꯝꯕꯅꯤꯅ ꯌꯥꯝꯅ ꯐꯥꯎꯖꯩ ꯐꯤꯁꯦ ꯑꯇꯩ ꯀꯔꯤꯗꯤ ꯀꯩꯅꯣꯝꯇ ꯍꯛꯄ ꯈꯣꯠꯄ ꯇꯥꯖꯃꯟꯃꯛꯇ ꯃꯌꯥꯝ ꯂꯣꯏ ꯊꯦꯡꯅꯕꯤꯔꯦꯀꯣ ꯑꯗꯨ ꯁꯨꯃꯥꯏꯅ ꯇꯧꯔꯦꯀꯣ ꯑꯗꯣ ꯃꯁꯤꯗ ꯑꯩꯈꯣꯏꯒꯤ ꯄꯔꯐ꯭ꯌꯨꯝ ꯅꯨꯡꯐꯨꯝ ꯁꯤꯖꯤꯟꯅꯕꯗ ꯀꯩꯗꯧꯕꯒꯤꯅꯣ ꯑꯩꯅ ꯂꯥꯏꯔꯤꯛ ꯑꯃ ꯏꯖꯩ ꯑꯩꯈꯣꯏ ꯑꯣꯖꯥ ꯑꯃꯅ ꯁꯤ ꯃꯇꯥꯡ ꯌꯥꯝꯅ ꯃꯇꯦꯡ ꯄꯥꯡꯕꯤ ꯁꯨꯝ ꯏꯔꯛꯄꯁꯤꯗ ꯀꯣꯏꯒꯤ ꯃꯇꯥꯡꯗ ꯀꯩꯅꯣꯃ ꯑꯥꯔꯇꯤꯀꯜ ꯑꯃ ꯏꯕ ꯑꯩꯅ ꯏꯁꯂꯥꯝ ꯃꯔꯤ ꯂꯩꯅꯕ ꯑꯥꯔꯇꯤꯀꯜ ꯈꯔ ꯁꯨꯝ ꯏꯔꯛꯄꯗ ꯍꯧꯖꯤꯛꯀꯤ ꯀꯣꯏꯒꯤ ꯃꯇꯥꯡꯁꯤ ꯌꯥꯎꯔꯛꯄꯁꯤꯗ ꯀꯔꯤꯒꯤꯅꯣ ꯃꯨꯁꯜꯃꯥꯟꯁꯤꯡꯅ ꯀꯣꯏ ꯈꯥꯛꯏꯁꯦ ꯃꯁꯤ ꯑꯩ ꯌꯥꯝ ꯀꯟꯅ ꯊꯤꯔꯤ ꯀꯣꯏ ꯈꯥꯛꯁꯦ ꯃꯌꯥꯝꯅ ꯍꯥꯟꯅ ꯈꯥꯛꯑꯝꯕꯅꯤ ꯀꯩꯅꯣꯁꯤꯡꯅ ꯑꯩꯈꯣꯏꯒꯤ ꯀꯩꯅꯣꯁꯤꯡꯅ ꯅꯕꯤꯁꯤ ꯀꯔꯤ ꯀꯔꯥ ꯑꯩꯈꯣꯏꯒꯤ ꯃꯍꯃꯗ ꯍꯣꯏ ꯀꯔꯤ ꯍꯣꯏꯅ ꯈꯥꯝꯕꯅꯤ ꯀꯥꯏꯅ ꯍꯥꯏꯕꯅ ꯁꯨꯝ ꯍꯥꯏ ꯀꯩꯗꯧꯕꯩ ꯈꯥꯛꯏꯕꯅꯣ ꯍꯥꯏꯁꯦ ꯌꯥꯝ ꯀꯟꯅ ꯊꯤꯖꯔꯝꯃꯦ ꯑꯗꯣ ꯃꯁꯤ ꯀꯔꯤꯒꯤꯅꯣ ꯁ꯭ꯋꯥꯏꯕꯨ ꯑꯗꯩꯗꯤ ꯀꯌꯥꯝ ꯁꯥꯡꯅ ꯈꯥꯛꯀꯅꯤ ꯃꯊꯛꯅ ꯀꯔꯤꯅꯣ ꯀꯥꯏꯁꯤ ꯑꯩ ꯃꯊꯛꯁꯤ ꯃꯈꯥꯁꯤ ꯈꯥꯏ ꯑꯗꯣ ꯀꯩꯗꯧꯕꯩ ꯃꯊꯛ ꯀꯔꯤꯅꯣ ꯀꯥꯏꯁꯤ ꯑꯩ ꯌꯥꯝ ꯀꯟꯅ ꯊꯤꯖꯔꯝꯃꯦ ꯑꯗꯨ ꯊꯤꯔꯀꯥꯟꯁꯤꯗ ꯃꯁꯤꯗꯩꯁꯤꯗ ꯍꯧꯖꯤꯛꯀꯤ ꯁꯤꯗ ꯈꯔ ꯂꯣꯏꯅꯃꯛ ꯌꯥꯎꯔꯛꯄꯗꯧꯅ ꯂꯣꯏꯅꯃꯛ ꯇꯧꯔꯦ ꯍꯧꯖꯤꯛꯀꯤ ꯀꯩꯅꯣꯁꯤꯗ ꯃꯌꯥꯝ ꯅꯤꯡꯁꯤꯡꯕꯤꯔꯅꯤ ꯑꯩꯈꯣꯏꯒꯤ ꯅꯨꯄꯥ ꯑꯣꯏꯕꯒꯤ ꯃꯁꯛ ꯑꯃꯈꯛ ꯁꯤꯗꯩꯁꯤꯗ ꯂꯩꯕ ꯅꯨꯄꯤꯗꯤ ꯀꯩꯅꯣꯁꯤꯗ ꯁ꯭ꯋꯥꯏꯗꯩ ꯀꯣꯏ ꯈꯔ ꯆꯣꯝꯕ ꯊꯦꯡꯅꯩ ꯈꯗꯥꯡꯅ ꯁꯨꯡꯆꯣꯝ ꯆꯣꯝꯗꯦ ꯅꯨꯄꯤ ꯑꯃꯗ ꯀꯣꯏ ꯑꯗꯨ ꯅꯨꯄꯥꯅꯤꯁꯦ ꯃꯥꯗꯤ ꯀꯃꯥꯏ ꯃꯁꯛ ꯇꯥꯛꯀꯅꯤ ꯈꯨꯗꯥꯏꯃꯅ ꯀꯃꯥꯏꯅ ꯅꯨꯄꯤ ꯃꯥꯜꯂꯒ ꯆꯪꯕ ꯌꯥꯗꯦ ꯃꯥꯗꯤ ꯅꯨꯄꯥ ꯑꯣꯏꯅ ꯆꯪꯗꯦ ꯅꯨꯄꯤ ꯑꯣꯏꯅ ꯆꯪꯗꯦ ꯍꯣꯏ ꯊꯋꯥꯏꯕꯨꯗꯤ ꯑꯃ ꯑꯣꯏꯔꯒꯁꯨ ꯁꯨꯒꯨꯝꯕꯒꯤ ꯃꯁꯛ ꯈꯔ ꯂꯩꯔꯛꯄ ꯈꯣꯠꯂꯛꯄ ꯈꯔ ꯊꯦꯡꯅꯗꯨꯅ ꯉꯁꯥꯏꯒꯤ ꯃꯥꯁꯤ ꯌꯥꯝꯅ ꯐꯔꯤꯁꯦ ꯂꯨ ꯅꯥꯟꯕ ꯃꯐꯝꯗ ꯃꯄꯨ ꯍꯥꯏꯕꯁꯤ ꯂꯩ ꯈꯨꯗꯥꯁꯤ ꯂꯩ ꯌꯥꯝꯅ ꯂꯨꯅ ꯅꯥꯟꯅ ꯂꯩꯕ ꯃꯐꯝꯁꯤꯗ ꯈꯨꯗꯥꯁꯤ ꯂꯩ ꯁꯤꯅ ꯑꯩꯈꯣꯏꯒꯤ ꯐꯤ ꯑꯉꯧꯕꯗ ꯊꯥꯔꯒ ꯆꯥꯔꯤꯕ ꯈꯣꯠꯂꯤꯕ ꯑꯩꯈꯣꯏꯒꯤ ꯍꯛꯆꯥꯡ ꯈꯨꯗꯥꯒꯤ ꯂꯩꯐꯝꯅꯤ ꯃꯁꯖꯤꯠꯅꯤ ꯂꯥꯏꯁꯪꯅꯤ ꯑꯗꯨ ꯃꯁꯤ ꯂꯨ ꯅꯥꯟꯅ ꯊꯝꯅꯕ ꯑꯩꯈꯣꯏꯅ ꯃꯁꯤꯗ ꯆꯥꯔꯤꯕ ꯊꯛꯂꯤꯕ ꯃꯌꯥꯝꯁꯤ ꯍꯩ ꯂꯩ ꯈꯨꯗꯥꯗ ꯀꯠꯄꯒꯤ ꯃꯑꯣꯡ ꯑꯩꯈꯣꯏ ꯌꯦꯡꯕ ꯌꯥꯏ ꯁꯣꯝ ꯅꯥꯀꯟꯗ ꯁꯤꯅ ꯑꯩꯈꯣꯏꯅ ꯑꯩꯈꯣꯏꯒꯤ ꯂꯨ ꯅꯥꯟꯕ ꯇꯧꯔꯤꯁꯦ ꯃꯁꯤ ꯑꯩꯈꯣꯏꯅ ꯃꯁꯤꯒꯤ ꯑꯐꯕ ꯄꯨꯟꯁꯤꯔꯣꯜꯁꯦ ꯃꯁꯤ ꯉꯁꯥꯏꯒꯤ ꯄꯨꯟꯁꯤꯒꯤ ꯄꯥꯟꯗꯝꯁꯤꯗ ꯌꯥꯎꯋꯦ ꯃꯁꯤꯅ ꯃꯊꯪꯒꯤ 7 ꯁꯨꯕꯁꯤꯅꯤ ꯑꯩꯅ ꯉꯁꯥꯏ ꯅꯤꯡꯁꯤꯡꯖꯔꯤꯕ ꯄꯨꯟꯁꯤꯒꯤ ꯄꯥꯟꯗꯝꯁꯦ ꯃꯥꯅ ꯈꯜ ꯑꯍꯨꯝꯈꯛ ꯃꯥꯅ ꯄꯤ ꯄꯨꯟꯁꯤꯒꯤ ꯈꯜ ꯑꯃ ꯀꯥꯏꯍꯟꯗꯅ ꯊꯝꯕ ꯃꯔꯝꯗꯤ ꯃꯁꯤꯅ
masin isa adagi di lantum masih canggih sih mai semua siam nak pam lupa pam tapi masih kalah mengak na ai koi ki mitegi lain ini soalan utam dah wata pada bina biu hai wata pa baju patok dah patok ada di beralai wata pada bina biu na lain ni masih kalah mengak ini aduh masih ki kalah je masih Islam jala kada masih pun sigi pandam da lan le yam hin oksan da mai khallam ngap adu masigi pun sigi khallam kahan da dai matang atop padi kut lan thok sima pun sigi pandam amaloi ba adai matang ahum su bana isa atop ma pumam tam hai ahum je masih ngang chat kada bani hai bagi pot ama hai ba pun sigi pandam sida yawi Adi wapam amakang na so ai sida koi ki thanami lining miti lining ka mana ba pos mayam yauri koi ki brahmacharya tau ba khot ba ga si ai bana kya yaning di masi khudana taibang pala sibu nungai sinu yai par sinu na semak tana leiri ba mausa puchem sigi magi kumai magi sigi prakriti sigi mayok to thok ba tau Berarti masih agak berarti prakriti si alana semeng asagi nature mau saja masih ki mayok terleba hai basya ala ke mayok terleba ai na siya ba kusiya mamagi madu tugai tarati aya ki mayok terleba marmaduna masih ki yari makai ai koina maji tayong pa yung ba mino kon nung kan toro ka le ai mi Loh permata sih, loh ngak kelai deh, kau nung, loh mut dan sunu tani kau, zero tani kau, loh makan tapo, loh mutu kerani kau, ada na mioi bayi thora roy, ada masih ibu kudana pamung badra, ada masih lain na pamung badra, lain na tapi bang pasti mak termana, atau bahaya masih magi ming kaya aja kau na show dan kau na oh kau na maupun ningseng ni kau celi kaji masih ki nungai je na ba masih siapa bersui ay kudai puning ne kau na kamu pot le kau na paham sahaja ni kan malu hek pun tok na loy na ba permasa sih loy cat tu kau tu hek lagi kita ada kadi kau kumut ba pun tuai lui pun lay ada masih bu padu ba mandi ay bagi magi pung tuai ada na masih kudana ala na miu bisa malem da khalifah oyu ay di rasul Kau prophet amam oyu en tharak pani kau je. Aku oyu pun ngam dah na kau nak kadar pada tahu dah na kau tu na sumlai. Degi kau nak oyu pun ngam dah na kau je. Paling tahu dah lagi ni masih oyu pun cum deh. Kau na iseng ba. Kau na kau pada kau tu piu pak kau kapa degi kau tahu orang hek tu madu kau Musliman ni hai biate. Nung dah mak oyu ba mak kita darkali hari ayat kau ni pau je. Tina Madu ada ni drama ada Musliman sahabat tamat tu, itu sahabat tamat tu, muni sahabat tu, aduh kisah muni widi. Kalau tu nak kau ini papan thong kisah di, kau na masa kangen apa kau nonton mungai apa ni, hai lalu kisah magi, manung dah on ba mak, manung dah oi ba, manung dah Musliman oi ba, mak terkar lain kau ini, pauze, aduh ni madu orang, kamai na orang kadegi, Musliman kamai na oi kadegi roza karino. Anda kita cara hian besin roja awal berapa? Siapa tu? Menung dekai lagi. Kasih aku ikra macam ni. Tangjan dana yang bagi amak terkalai. Aku ibadat tu. Kali no jannat kedai lagi mereka ini. Siapa yang suci bagi? Siapa amak tengah pada belai mai ya pun. Ipun pause. Kan dona. Jadi lagi pa Islam pun si pandam. Hai besin tu buat siapa ini? Jadi kadim mujiki title poem sih. Masih dah lak sekali. Masih, ayah saya sing jawab. Kau ini han ba sida adum yaw re. Mau sah degi lerak laba masung lerak ada ba. Madubu kau katim mana kau re. Allah katim ni malam di mari mau sah degi mau sah hari si magi mau sah je nesar tu nate. Abi madu dalam aku na mama ngai degi hai tai. Kain degi adum lerak. Aku na miu bena wakal kandi ngai degi. Adum lerak miu bena kau ini tin nui dengan dia huna adum lerak mam. Madu tadi adum lerak apa tu? Adum lerak kata apa? Adum leng dan lerak kata potuk kati kau. Miang sida yang lagi di ala
masamakse kadim ni hai bani mangondagi matam thori matam na mahusa hai bisi ka loina rei ngasi koi na uriba aseng ba awoi ba singni hai ri bese kadim jiri thor sina ai koi gi sidai kudam bit jage koi gi bit ayak sana milang chata bani midai lining da napuk li hong nai da ba haidana koi na tsunami koi ram hai napuk li hong nai da ba li apit ba sigi su koi gi yai hai da sum thi mai hobam mam ne ala di kuda ni sum thi su mai hobam thi ku ni sina koi na pada tsunami ko pano pada napuk koi ra ya lak ba hai koi ra ya li si udu da koi ra ya le koi myam la koi ni pital udu da pan ba na de ba koi ra si chumai na koi ra si koi myam na pai re adu pham du lei re adu ga yam man nai da ba yam tang ba koi du pi re chumai to na myoi ba koi hak jang si da koi gi kudan lingsin dan lei re magi ka thuk magi thojan thung lei hai ne koi ma je koi gi hakchang gi pa dam ne no ya madi masidi gi mutung sina koi gi magi kadi gum koi na kuda ji thiu ta di ngachage koi ai nang seng seng jaba koi gi na pok liho nai da bani madi koi gi magi kamai to bono hai na magi dadam da sum magi haidar pu sum thiu ta de madi khoira ya la padu na kadai dei no khang da ba tor ga hit da oirak ba ai no da haira ga na koi gi hindu sa ga da om ma ji tor ga semak ba koi no hung ngai do semak fana tor kadai dei no tari gum magi ina powar ka thora ga madu semak po da maka ai koi na thori kal masi gumba koi gi mahusagi wang da leiba tungan ba posak ama khak leiba magi horapam di tungan ba ai koina khangba ngam da pot kudawi ba sen masigi di magi horapa haiba ma kari gumba ma leita ba yadi haiba di yai do koina pot tu kari no haiba di koina khangda ba adu man si wajibul wajud ai na man i al masi dum nungai na khali na pot khuding maki koi di horapam amam leibam toe pot khuding maki ngasi wajibul wajud amam leibam toe adu madu ko koina kadim ko re adu kadim chi koi pham thok pa du ni oiri ba du ni adu ala ju koi pham thok pa oiri ba do ai koina sum thira kanda magi ja hobum mam di ala ji ga hobum mam di leibam toi adu ba koina khang adu masina masigi marum di madi koi khang bang ngi wang da le mahusagi wang da le kandal masai sida kadim ji angak pa philosophy khara swaida thengni ai lai khimana binding da tawding da koi maning mang oni man mun di piri ps adi mu yo cham yawe mathang ma tha ga ju yam oni ye ju ai thole thok dung ban sa ge adu ngai gi Allah ji mana amu mathang da bar al chudra haiba sida ala haiba maming asibu masjid matat khaido laga matuna tawbangam ba masak to kari leibagi haina sum neina ba ya ba aduga torpa yai haina masida khali ala haibu wahai ji ala haibu ji lo thok di kamain to ba aduga madudagi na lemhora kana lil masil